ꯍꯧꯖꯤꯛꯀꯤ ꯂꯥꯛꯏꯕ ꯃꯧ ꯅꯍꯥꯁꯤꯡꯁꯤꯗꯤ ꯃꯅꯦꯝꯕꯣꯛ ꯃꯀꯨꯕꯣꯛꯇꯤ ꯑꯃꯠꯇ ꯂꯨꯅ ꯇꯧꯗ꯭ꯔꯦ꯫ ꯄꯥꯛꯇꯛꯅꯅ ꯑꯃꯠꯇ ꯂꯨꯅ ꯇꯧꯗ꯭ꯔꯦ꯫ ꯀꯔꯤꯒꯤꯅꯣ ꯍꯥꯏꯗ, ꯍꯧꯖꯤꯛꯀꯤ ꯃꯧ ꯅꯍꯥꯁꯤꯡꯁꯤꯅ ꯊꯃꯣꯏꯗꯒꯤ ꯃꯀꯨꯕꯣꯛꯀꯤ ꯃꯅꯦꯝꯕꯣꯛꯀꯤ ꯊꯃꯣꯏꯒꯤ ꯋꯥ ꯇꯥꯕ ꯍꯩꯇꯦ꯫ ꯑꯍꯟ ꯑꯣꯏꯈ꯭ꯔꯕ ꯃꯀꯨꯕꯣꯛꯇꯨꯒ ꯑꯍꯟ ꯑꯣꯏꯈ꯭ꯔꯕꯤ ꯃꯅꯦꯝꯕꯣꯛꯇꯨꯒ ꯀꯔꯤ ꯋꯥꯔꯤ ꯁꯥꯟꯅꯩ? "ꯈꯪꯗꯦꯗ, ꯅꯣꯡꯃꯗꯤ ꯑꯩꯈꯣꯏꯅꯤ ꯄꯨꯂꯞ ꯁꯤꯔꯣꯏꯀꯣ꯫ ꯅꯪꯅ ꯍꯥꯜꯂꯦ, ꯑꯩꯅ ꯂꯨꯈ꯭ꯔꯥ, ꯅꯪꯅ ꯍꯥꯜꯂꯦ, ꯅꯪꯅ ꯄ꯭ꯔꯈꯥ꯫" ꯃꯣꯏꯒꯤ ꯊꯃꯣꯏꯒꯤ ꯑꯣꯏꯕ ꯆꯩꯅꯥꯈꯣꯜꯗꯣ ꯅꯣꯡꯃꯗ ꯇꯥꯈꯤꯗ꯭ꯔꯕꯅꯦ꯫ ꯁꯣꯟꯈ꯭ꯔꯕꯁꯤꯡꯗꯨꯅ ꯏꯁꯤꯡ ꯄꯨꯔꯒ ꯏꯔꯨꯖꯕꯗ ꯅꯣꯡꯃꯇ ꯍꯟꯅ ꯌꯦꯡꯉꯨꯗ꯭ꯔꯕꯅꯦ꯫ ꯋꯥꯅ ꯐꯧꯖꯔꯤꯕ ꯐꯤꯁꯤꯡꯗꯨ ꯅꯣꯡꯃꯇ ꯐꯧꯕꯤꯒꯦ ꯈꯟꯗ꯭ꯔꯕꯅꯤ꯫ ꯀꯥꯡꯒꯟꯗꯨ ꯍꯥꯏꯗꯣꯛꯄꯗ ꯎꯐꯨꯟ ꯃꯅꯝ ꯋꯥ ꯋꯥ ꯅꯝꯕꯗꯨ ꯅꯣꯡꯃꯇ ꯁꯨꯕꯤꯒꯦ ꯅꯤꯡꯈꯤꯗ꯭ꯔꯕꯅꯤ꯫ ꯍꯧꯗꯣꯛꯄꯤꯈꯤꯗ꯭ꯔꯕ ꯃꯣꯝꯄꯥꯛ, ꯍꯧꯗꯣꯛꯄꯤꯈꯤꯗ꯭ꯔꯕ ꯃꯣꯟ, ꯌꯦꯡꯁꯤꯟꯕꯤꯗ꯭ꯔꯕ ꯀꯥꯟꯙ, ꯁꯨꯕꯤꯗ꯭ꯔꯕ ꯐꯩꯖꯨꯞ ꯃꯌꯥꯝꯗꯨꯒꯤ ꯃꯔꯛꯇꯅꯦ, ꯑꯍꯟꯗꯤ ꯑꯣꯏꯔ ꯃꯤꯠꯇꯤ ꯎꯗ, ꯄꯤꯗꯤ ꯂꯦꯞꯄ ꯂꯩꯇꯅ ꯇꯥꯔꯒ ꯀꯣꯛꯀ ꯃꯣꯟꯒ ꯇꯥꯏꯅꯕꯗ ꯃꯣꯟ ꯄꯨꯝꯆꯣꯠ ꯆꯣꯠꯂꯤꯕ ꯃꯀꯨꯕꯣꯛ ꯃꯅꯦꯝꯄꯣꯛꯇꯨꯒꯤ ꯏꯃꯨꯡꯗꯨꯅ ꯅꯨꯡꯉꯥꯏꯕ ꯍꯧꯅꯗꯦꯕ꯫ ꯃꯀꯨꯕꯣꯛꯀꯤ ꯃꯅꯦꯝꯄꯣꯛꯀꯤ ꯁꯦꯕꯥꯁꯦ ꯐꯖꯅ ꯇꯧꯔꯒꯀꯣ, ꯃꯥꯒꯤ ꯏꯟꯈꯠꯂꯛꯂꯤꯕ ꯃꯆꯥꯅꯨꯄꯥꯗꯨꯅ ꯅꯨꯡꯇꯤꯒꯤ ꯃꯀꯨꯕꯣꯛꯀꯤ ꯃꯈꯣꯡ ꯅꯝꯕꯤꯕ, ꯃꯥꯒꯤ ꯃꯆꯥꯅꯨꯄꯤꯗꯨꯅ ꯃꯈꯣꯡ ꯅꯝꯕꯤꯕ, ꯅꯨꯡꯇꯤꯒꯤ ꯋꯥꯔꯤ ꯁꯥꯕ, ꯑꯗꯨꯒꯤ ꯑꯉꯥꯡꯗꯨꯅ ꯅꯝꯕꯔ 4 ꯀꯥꯞꯀꯗ꯭ꯔꯣ? ꯁꯦ ꯂꯥꯏꯒ ꯂꯣꯏꯅꯔꯒ ꯂꯩꯕꯒꯤ ꯐꯖꯈ꯭ꯔꯕ ꯑꯣꯔꯤꯌꯦꯟꯇꯦꯂꯤꯖꯝꯒꯤ ꯇ꯭ꯔꯦꯗꯤꯁꯟ ꯑꯃꯅꯦꯕ꯫ ꯉꯁꯤ ꯀꯅꯥꯅ ꯊꯨꯒꯥꯏ? ꯃꯧ ꯅꯍꯥ ꯃꯌꯥꯝ꯫ ꯆꯨꯝꯃꯤ, ꯊꯨꯒꯥꯏꯕ ꯌꯥꯏ꯫ ꯀꯃꯥꯏꯅ? ꯅꯣꯡꯉꯥꯟꯕꯗꯒꯤ ꯗ꯭ꯌꯨꯇꯤ ꯂꯩꯈ꯭ꯔꯕ ꯃꯕꯨꯡ ꯅꯨꯄꯤ, ꯑꯣꯐꯤꯁꯀꯤ ꯊꯕꯛ ꯆꯤꯟꯈ꯭ꯔꯕ ꯑꯣꯐꯤꯁꯥꯔ ꯃꯌꯥꯝ ꯌꯥꯎꯔꯤ꯫ ꯃꯣꯏꯅꯗꯤ ꯏꯀꯨꯕꯣꯛ ꯏꯅꯦꯝꯄꯣꯛ ꯑꯣꯏꯅ ꯀꯩꯁꯨ ꯌꯦꯡꯕ ꯉꯝꯕ ꯅꯠꯇ꯭ꯔꯦꯕ꯫ ꯃꯣꯏꯗꯨꯅꯁꯨ ꯀꯩꯗꯧꯏ? ꯇ꯭ꯔꯦꯗꯤꯁꯅꯦꯂꯤꯖꯝꯗ ꯂꯩꯔꯤꯕ ꯑꯩꯒꯤ ꯏꯀꯨꯕꯣꯛ ꯏꯅꯦꯝꯄꯣꯛꯁꯦ ꯃꯣꯗꯔꯅꯤꯖꯝꯗ ꯄꯣꯔꯛꯀꯦꯅ ꯇꯦꯕꯜꯗ ꯆꯥꯛ ꯆꯥꯍꯟꯕ ꯍꯦꯟꯕ ꯌꯥꯏ, ꯋꯥꯁꯤꯡ ꯃꯦꯆꯤꯟ ꯐꯤ ꯁꯨꯍꯟꯕ ꯌꯥꯏ, ꯔꯤꯃꯣꯠ ꯄꯥꯏꯔꯒ ꯇꯤꯚꯤ ꯃꯦꯠꯄ ꯌꯦꯡꯍꯟꯕ ꯌꯥꯏ꯫ ꯃꯅꯦꯝꯄꯣꯛ ꯃꯀꯨꯕꯣꯛꯀꯤ ꯁꯦꯕꯥ ꯐꯖꯅ ꯇꯧꯕ, ꯃꯗꯨꯗ ꯃꯥꯒꯤ ꯃꯁꯨ ꯅꯨꯄꯥ ꯃꯁꯨ ꯅꯨꯄꯤꯅ ꯐꯖꯅ ꯁꯦꯕꯥ ꯇꯧꯍꯟꯕ, ꯑꯗꯨꯒꯤ ꯆꯠꯅꯕꯤ ꯑꯃ ꯁꯨꯝ ꯂꯥꯛꯄ ꯏꯃꯨꯡꯗꯣ ꯂꯦꯝꯅ ꯃꯥꯡꯉꯣꯏꯕ꯫ ꯑꯗꯨꯒ ꯑꯉꯥꯡꯁꯤꯡꯗꯨꯁꯨ ꯑꯉꯛꯄꯗ ꯃꯇꯤꯛ ꯆꯥꯅꯦ꯫ ꯃꯁꯦ ꯇꯧꯍꯟꯅꯤꯡꯉꯤ꯫ ꯃꯗꯨꯗ ꯄꯦꯟꯕꯤꯔꯕ ꯃꯀꯨꯕꯣꯛ ꯃꯅꯦꯝꯄꯣꯛꯇꯣ ꯑꯗꯨꯅ ꯅꯥꯟꯈ꯭ꯔꯕ ꯃꯣꯟ ꯃꯣꯟ ꯂꯥꯎꯕ ꯐꯃꯨꯡꯗꯨꯗ ꯐꯣꯡ ꯐꯣꯡ ꯁꯥꯅ ꯇꯨꯝꯃꯒꯅꯦ, ꯃꯥꯒꯤ ꯃꯃꯧꯅ ꯇꯧꯖꯔꯤꯕ, ꯃꯁꯨ ꯃꯌꯥꯝ ꯇꯧꯖꯔꯤꯕ ꯁꯦꯕꯥꯗꯨꯗ ꯄꯦꯟꯗꯅ ꯃꯀꯨꯕꯣꯛ ꯃꯅꯦꯝꯕꯣꯛꯇꯨꯅ ꯇꯨꯝꯊꯔꯛꯄꯗ, "ꯏꯃꯧ ꯅꯨꯡꯁꯤꯕꯤ, ꯏꯁꯨ ꯅꯨꯡꯁꯤꯕ, ꯏꯁꯨ ꯅꯨꯡꯁꯤꯕꯤ, ꯃꯄꯣꯛ ꯃꯄꯣꯛ ꯈꯨꯗꯤꯡꯒꯤ ꯅꯣꯏꯅ ꯇꯧꯔꯨꯕ ꯊꯕꯛ ꯈꯨꯗꯤꯡꯃꯛ ꯃꯪꯒꯣꯜ ꯑꯣꯏꯔꯣꯀꯣ꯫ ꯂꯥꯏ ꯒꯨꯔꯨꯒꯤ ꯁꯦꯕꯥ ꯇꯧꯔꯣꯀꯣ꯫ ꯈꯨꯌꯥ ꯇꯨꯁꯤꯅ ꯍꯤꯡꯉꯣꯀꯣ" ꯒꯥꯏꯅ ꯕꯣꯔ ꯄꯤꯔꯕꯀꯣ꯫ ꯅꯣꯏ ꯑꯩꯈꯣꯏꯅ ꯇꯥꯡꯈ꯭ꯔ ꯇꯥꯡꯈ꯭ꯔꯕ ꯍꯩ ꯂꯩ ꯃꯌꯥꯝ ꯑꯃ ꯄꯨꯗꯨꯅ ꯂꯥꯏꯐꯝ 108 ꯈꯣꯏꯔꯝꯕꯗ ꯄꯤꯔꯛꯄ ꯕꯣꯔꯗꯣ, ꯑꯗꯨꯗꯒꯤ ꯑꯍꯟꯁꯤꯡꯅ ꯄꯤꯕ ꯕꯣꯔꯗꯨꯅ ꯁꯔꯨꯛ 100 ꯍꯦꯟꯅ ꯊꯨꯡꯒꯗꯕꯅꯦꯕ꯫ ꯃꯁꯦ ꯉꯁꯤꯒꯤ ꯅꯍꯥꯁꯤꯡꯅ ꯈꯪꯗ꯭ꯔꯦꯕ꯫ ꯑꯗꯨꯅ ꯈꯪꯁꯤ ꯍꯥꯏꯕꯅꯤ ꯑꯩꯅ ꯍꯥꯏꯕꯁꯦ꯫